ꯑꯩꯅ ꯈꯜꯂꯨꯕ ꯈꯨꯗꯤꯡꯃꯛꯅ ꯏꯅꯥꯎꯒꯤꯗꯤ ꯅꯤꯡꯕ ꯀꯥꯏꯍꯟꯕ ꯌꯥꯔꯣꯏ ꯈꯜꯂꯨꯔꯤꯕ ꯈꯨꯗꯤꯡꯃꯛꯁꯦ ꯇꯪꯒꯣꯏ ꯇꯥꯅ ꯃꯥꯡꯈ꯭ꯔꯁꯅꯨ ꯅꯨꯡꯁꯤꯕꯒꯤ ꯍꯧꯔꯛꯐꯝ ꯊꯃꯣꯏꯅ ꯆꯤꯟꯕꯥꯜꯗ ꯇꯠꯇꯅ ꯏꯟꯁꯤꯟꯕꯅꯤ ꯅꯨꯡꯁꯤꯕꯒꯤ ꯍꯧꯔꯛꯐꯝ ꯊꯃꯣꯏꯅ ꯆꯤꯟꯕꯥꯜꯗ ꯇꯠꯇꯅ 인신바니 딜런데 가리게 삐기네 예 파이 파이 나봐 하라고 나 낚시 장비 찔러면서 야우 불어봐 하 구데이 그런 거 이러잖아 내가 거다 나봐니 하라고 마마 보라카노 맛있다 구데이 좀 야우디 가리기 야우디 낭무수 하라고 퍼드는 야우디 ꯑꯩ ꯅꯨꯄꯤ ꯍꯥꯏꯕꯁꯦ ꯀꯅꯥꯝꯇ ꯌꯦꯡꯅꯤꯡꯗ꯭ꯔꯦ ꯌꯦꯡꯒꯦꯁꯨ ꯈꯟꯗ꯭ꯔꯦ ꯅꯨꯄꯤꯁꯦ ꯑꯩꯒꯤꯗꯤ ꯌꯦꯡꯅꯕꯅꯦ ꯑꯗꯨꯗꯤ ꯀꯩꯒꯤ ꯅꯨꯄꯤꯁꯤꯡꯕꯨ ꯏꯀꯥꯏ ꯈꯨꯝꯅꯒꯗꯕ ꯅꯠꯇ꯭ꯔꯣ ꯈꯨꯝꯅꯔꯝꯃꯦ ꯃꯇꯝ ꯑꯃꯗꯗꯤ ꯌꯥꯝ ꯂꯨꯅ ꯂꯧꯖꯈꯤ ꯑꯗꯨꯕꯨ ꯂꯥꯛꯅꯤꯡꯕ ꯃꯇꯝꯗ ꯂꯥꯛꯄ ꯂꯣꯠꯅꯤꯡꯕ ꯃꯇꯝꯗ ꯂꯣꯠꯄ ꯃꯤꯕꯨ ꯋꯥꯍꯟꯕ ꯀꯥꯞꯍꯟꯕ ꯑꯩ ꯍꯧꯖꯤꯛ ꯅꯨꯄꯤ ꯑꯃꯇ ꯍꯟꯅ ꯌꯦꯡꯅꯤꯡꯗ꯭ꯔꯦ ꯀꯩꯅꯣ ꯁꯨꯛ ꯌꯥꯝ ꯆꯥꯎꯈꯠꯂꯕ ꯃꯇꯝꯁꯤꯗ ꯍꯧꯖꯤꯛꯄꯨ ꯅꯨꯄꯤ ꯐꯥꯕꯒ ꯆꯠꯅꯔꯤꯕ꯭ꯔꯥꯅꯦ ꯑꯩꯗꯤ ꯑꯩꯅ ꯄꯥꯝꯖꯕ ꯅꯨꯄꯤꯁꯤꯡꯁꯦ ꯇꯥꯞ ꯍꯦꯛꯇ ꯐꯥꯕ ꯍꯣꯏ ꯆꯠꯁꯤ ꯂꯥꯛꯑꯣ ꯉꯥꯏꯈꯣ ꯄꯥꯏꯔꯤꯕ ꯈꯨꯗꯥꯡꯗꯣ ꯊꯥꯗꯣꯛ ꯑꯩꯅ ꯊꯥꯗꯣꯛꯇ꯭ꯔꯗꯤ ꯄꯨꯡꯁꯦ ꯌꯧꯔꯦꯃꯤ ꯍꯧꯒꯠꯂꯣꯃꯤ ꯍꯧꯒꯠꯂꯣ ꯅꯁꯛꯇꯨ ꯌꯦꯡꯅꯤꯡꯗꯦ ꯄꯥꯄꯥ ꯍꯧꯒꯠꯂꯣ ꯃꯤ ꯉꯥꯏꯍꯥꯛꯇꯪ ꯇꯨꯝꯕꯁꯤꯗꯅꯦ ꯊꯣꯏꯕꯤ ꯅꯪꯗꯤ ꯀꯃꯥꯏꯅ ꯑꯩ ꯀꯥꯁꯤꯗ ꯀꯩꯅꯣ ꯁꯤ ꯑꯩ ꯀꯥꯅꯤ ꯅꯪ ꯑꯩ ꯀꯥꯁꯤꯗ ꯀꯃꯥꯏꯅ ꯂꯥꯛꯏꯕ ꯀꯩꯅꯣ ꯁꯤꯕꯣ ꯑꯩ ꯀꯥ ꯅꯠꯇ꯭ꯔꯕꯣ ꯁꯥꯎꯅꯨꯀꯣ ꯑꯩꯗꯤ ꯑꯩ ꯀꯥ ꯑꯣꯏꯕꯣꯏ ꯅꯤꯡꯉꯨꯔꯦ ꯁꯤ ꯁꯣꯔꯤ ꯁꯣꯏꯈꯤꯕꯅꯤ ꯁꯣꯔꯤ ꯀꯔꯤꯅꯣ ꯃꯪꯂ ꯇꯥꯏꯕꯪ ꯂꯩꯕꯣ ꯃꯁꯤ ꯅꯨꯄꯤꯁꯦ ꯑꯩꯅ ꯃꯥ ꯊꯤꯔ ꯃꯥꯅ ꯑꯩ ꯊꯤꯔ ꯀꯩꯅꯣꯝꯗꯤ ꯇꯧꯔꯦꯁꯦ ꯑꯩꯗꯤ ꯅꯪꯁꯦ ꯎꯔꯤꯕ ꯃꯈꯩꯒꯤ ꯄꯦꯟꯗꯦ ꯅꯪ ꯀꯩꯗꯧꯅꯨꯡꯗꯁꯨ ꯑꯩ ꯅꯠꯇꯕ ꯑꯝꯇꯒꯤ ꯋꯥꯈꯜ ꯈꯟꯗꯕ꯭ꯔꯥ ꯈꯟꯗꯦ ꯑꯍꯥꯡꯕ ꯑꯇꯤꯌꯥ ꯁꯪꯕꯥꯟꯅꯔꯕ ꯂꯕꯨꯛ ꯅꯪꯕꯨꯇ ꯑꯣꯏꯔꯕꯣꯏ ꯈꯜꯂꯦ ꯃꯌꯥꯏꯁꯤꯅꯅꯦ ꯈꯪꯐꯝ ꯈꯪꯗꯅ ꯉꯥꯎꯍꯜꯂꯤꯁꯦ ꯑꯩꯁꯨ ꯅꯪ ꯅꯠꯇꯕ ꯑꯝꯐꯥꯎ ꯍꯟꯅ ꯌꯦꯡꯅꯤꯡꯗ꯭ꯔꯦ ꯀꯜꯂꯤꯀꯣ ꯅꯨꯡꯁꯤꯕꯒꯤ ꯃꯌꯥꯏꯁꯦ ꯃꯌꯥꯏꯁꯤꯅꯅꯦ ꯈꯪꯐꯝ ꯈꯪꯗꯅ ꯉꯥꯎꯍꯜꯂꯤꯁꯦ ꯍꯥꯏꯕ ꯍꯥꯏꯗꯕ ꯃꯄꯨꯅ ꯌꯥꯔꯕꯗꯤ ꯂꯣꯏꯔꯕ ꯅꯠꯇ꯭ꯔꯣ ꯅꯄꯨꯅ ꯄꯥꯝꯖꯔꯤꯕꯁꯤ ꯀꯅꯥꯝꯇ ꯅꯠꯇꯦꯅꯦ ꯏꯁꯨꯕꯨꯅꯤꯅꯦ ꯍꯥꯏꯁꯤꯕꯨ ꯄꯨꯄꯨ ꯑꯩꯔꯣ ꯀꯩꯅꯣ ꯑꯩꯉꯣꯟꯗ ꯍꯥꯏꯕꯤꯔꯤꯁꯤꯕꯣ ꯑꯩꯉꯣꯟꯗꯕꯨ ꯌꯥꯕꯤꯔꯗꯤ ꯏꯃꯥ ꯏꯆꯥꯒꯤꯗꯤ ꯂꯥꯏꯕꯛ ꯌꯥꯝ ꯐꯔꯕꯅꯤ ꯀꯩꯅꯣ ꯏꯆꯥ ꯅꯨꯄꯤꯒꯤꯗꯤꯅꯦ ꯀꯩꯗꯧꯕ ꯌꯥꯔꯣꯏꯗꯣꯏꯅꯣ ꯃꯥꯅ ꯌꯥꯗ ꯌꯥꯄꯣꯟꯇꯦ ꯃꯃꯥ ꯑꯩꯅ ꯌꯥꯔꯒ ꯂꯣꯏꯔꯕꯅꯦ ꯉꯥꯅꯨꯅꯤꯅꯦ ꯈꯣꯡꯉꯤꯁꯦ ꯆꯠꯁꯤꯂꯣ ꯁꯣꯅꯥ ꯊꯣꯛꯂꯀꯥꯟꯗ ꯍꯥꯏꯕꯤꯔꯒꯦ ꯍꯣꯏ ꯃꯄꯥ ꯊꯨꯔꯅꯤꯃꯤ ꯆꯠꯁꯤꯂꯣꯃꯤ ꯆꯠꯁꯤꯂꯣ ꯑꯩ ꯈ꯭ꯋꯥꯡ ꯍꯥꯝꯅꯤꯡꯕꯅꯁꯨ ꯌꯥꯗ꯭ꯔꯦꯕ ꯑꯩ ꯆꯠꯂꯗ꯭ꯔꯣ ꯑꯗꯨꯗꯤ ꯑꯩ ꯆꯠꯂꯝꯃꯒꯦ ꯅꯕꯥꯅꯤ ꯂꯥꯛꯑꯣꯀꯣ ꯅꯪ ꯃꯇꯥꯡꯗꯤ ꯆꯥꯗꯦꯍꯦ ꯑꯁ ꯌꯥꯗ꯭ꯔꯦ ꯂꯥꯛꯑꯣ ꯆꯠꯁꯤ ꯂꯥꯛꯑꯣ
ꯊꯣꯡꯕ ꯊꯥꯛꯄꯗꯤ ꯅꯪ ꯑꯗꯨꯝ ꯍꯥꯎꯈ꯭ꯔꯦꯍꯦ ꯍꯥꯎꯋꯦ ꯏꯁ ꯃꯌꯦꯛ ꯁꯦꯡꯅ ꯍꯥꯎꯕ꯭ꯔꯥ ꯆꯥꯎ ꯍꯥꯎꯋꯦ ꯌꯥꯝ ꯊꯤ ꯍꯥꯎꯋꯦ ꯇꯥꯇꯥ ꯁꯨꯃꯥꯏꯅ ꯍꯥꯎꯕꯁꯨ ꯑꯝꯇ ꯆꯥꯗ꯭ꯔꯤꯕꯣ ꯍꯥꯎꯔꯁꯨꯅꯦ ꯑꯗꯣ ꯑꯩꯈꯣꯏ ꯄꯨꯄꯨꯗꯤ ꯍꯥꯏꯔꯛꯀꯅꯨꯀꯣ ꯉꯥꯅꯨꯁꯤꯕꯨ ꯅꯣꯏꯗꯒꯤꯔꯣ ꯀꯌꯥ ꯂꯩꯍꯧꯔꯤꯒꯦꯕ ꯍꯌꯦꯡꯁꯨ ꯑꯃ ꯆꯥꯁꯦꯕ ꯑꯦ ꯑꯁꯤꯕꯨ ꯋꯥꯅꯦꯅ ꯑꯩꯗꯤ ꯅꯕꯥꯅꯤꯁꯦ ꯀꯔꯤ ꯑꯣꯏꯗꯅ ꯄꯤꯖꯗꯣꯏꯕ ꯍꯧꯖꯤꯛ ꯑꯩꯈꯣꯏꯅ ꯆꯥꯔꯤ ꯉꯥꯅꯨꯁꯦ ꯉꯁꯥꯏ ꯑꯩꯈꯣꯏ ꯂꯩꯅꯥ ꯍꯣꯏ ꯆꯠꯂꯨꯏꯗꯅ ꯑꯗ ꯃꯣꯏꯗꯤ ꯐꯥꯔꯛꯄ ꯍꯥ ꯂꯩꯕꯕꯨ ꯑꯗꯨꯝ ꯑꯩꯈꯣꯏꯗ ꯂꯩꯔ ꯂꯣꯏꯔꯦ ꯀꯩꯅꯣ ꯗꯥꯃꯥꯂꯦꯝ ꯂꯩꯕꯕꯨ ꯀꯩꯗꯧꯔꯒꯦ ꯅꯪꯅꯗꯤ ꯍꯥꯏꯔꯤꯕ ꯍꯌꯦꯡ ꯅꯣꯏ ꯃꯥꯅ ꯑꯃꯨꯛ ꯀꯗꯥꯏꯗꯒꯤ ꯄꯥꯈꯪꯅꯣ ꯅꯞꯇꯅ ꯑꯃꯨꯛ ꯄꯣꯔꯛꯏꯁꯤꯕꯣ ꯑꯃꯨꯛ ꯍꯥꯏꯔꯛꯑꯗꯤ ꯀꯩꯁꯨ ꯍꯥꯏꯔꯣꯏꯗ ꯑꯩꯈꯣꯏ ꯃꯥꯅ ꯑꯁꯦꯡꯕꯩꯔꯣ ꯀꯤꯝ ꯍꯥꯏꯔꯣꯏꯗ꯭ꯔꯣ ꯑꯥ ꯑꯁ ꯑꯗꯨ ꯑꯣꯏꯇꯥꯔꯗꯤ ꯄ꯭ꯔꯕꯥꯕꯦꯛ ꯆꯥꯅꯤꯡꯉꯦ ꯑꯣꯏꯕ ꯆꯠꯄ ꯌꯥꯕ ꯃꯇꯝ ꯑꯃ ꯂꯦꯞꯄꯣꯀꯣ ꯗꯥꯃꯥꯂꯦꯝ. ꯀꯩꯗꯧꯔꯦ ꯑꯁꯣꯝ ꯀꯥꯎꯟꯇꯔꯗ ꯑꯝꯇ ꯂꯥꯛꯑꯣꯌꯦ ꯑꯁ ꯌꯦꯠꯈ꯭ꯔ ꯄꯣꯠꯅꯤ ꯊꯣꯏꯕꯤ ꯅꯪ ꯉꯥꯛꯇꯪ ꯐꯝꯃꯝꯃꯨꯀꯣ ꯅꯪ ꯐꯤ ꯌꯦꯡꯅꯤꯗꯣ ꯌꯦꯡꯉꯝꯃꯨ ꯄꯨꯝꯅꯃꯛ ꯍꯣꯠꯅꯕꯝ ꯊꯣꯛꯏ ꯑꯗꯨꯕꯨ ꯃꯌꯥꯝꯕ ꯑꯃ ꯑꯣꯏꯅ ꯑꯩꯒꯤ ꯏꯅꯥꯎꯕꯨꯗꯤ ꯂꯦꯝꯅ ꯈꯛ ꯃꯥꯡꯍꯜꯂꯣꯏ ꯄꯨꯄꯨ ꯀꯔꯤꯒꯨꯝꯕ ꯃꯊꯧ ꯇꯥꯔꯒꯗꯤ ꯑꯩꯒꯤ ꯍꯛꯆꯥꯡ ꯃꯅꯨꯡꯗ ꯄꯥꯜꯂꯤꯕ ꯀꯌꯥꯠ ꯐꯥꯎꯕ ꯐꯛꯇꯨꯅ ꯄꯤꯕ ꯉꯝꯒꯅꯤ ꯄꯨꯄꯨ ꯄꯨꯄꯨꯒꯤ ꯃꯥꯜꯂꯦ ꯄꯨꯄꯨ ꯄꯦꯜꯂꯦ ꯅꯆꯤꯟ ꯅꯅꯥꯎꯒꯤ ꯅꯨꯡꯁꯤꯅꯕꯅ ꯄꯨꯄꯨꯕꯨ ꯃꯥꯏꯊꯤꯕ ꯄꯤꯔꯦ ꯏꯁꯨꯒꯤ ꯄꯨꯛꯆꯦꯜ ꯁꯦꯡꯅ ꯄꯨꯄꯨꯅ ꯈꯪꯂꯦ ꯁꯦꯡꯅ ꯄꯨꯄꯨꯅ ꯈꯪꯂꯦ ꯃꯣꯏ ꯄꯥꯕꯨꯡꯁꯨꯅꯦ ꯑꯩꯅ ꯉꯥꯅꯨꯗꯣ ꯉꯟꯅ ꯊꯤꯖꯟꯕꯤꯌꯨ ꯍꯥꯏꯕꯅꯤ ꯅꯪꯁꯤꯁꯨ ꯆꯪꯖꯔꯛꯀꯅꯤꯅ ꯑꯗꯨꯝ ꯇꯧ ꯂꯩꯕ ꯃꯥꯡꯈ꯭ꯔꯗꯤ ꯐꯔꯅꯤꯅꯦ ꯅꯪꯁꯨ ꯑꯩꯉꯣꯟꯗ ꯇꯥꯏꯅꯔꯛꯅꯕ ꯍꯥꯏꯗꯅ ꯅꯪꯗꯤ ꯉꯟꯅ ꯐꯥꯖꯤꯟ ꯌꯥꯗ꯭ꯔꯣ ꯁꯨꯃꯥꯡꯗ ꯃꯆꯤꯟꯖꯥꯛ ꯆꯥ ꯂꯩꯍꯧꯕꯅꯦ ꯉꯁꯥꯏ ꯈꯪꯗꯦ ꯑꯩ ꯊꯣꯏꯕꯤ ꯄꯤꯌꯣ ꯍꯥꯏꯁꯤꯅꯤ ꯃꯥꯡꯕ ꯁꯨꯡꯌꯥ ꯌꯥꯔꯣꯏ ꯍꯥꯏꯕ ꯑꯁ ꯕꯦꯃꯥ ꯅꯪ ꯄꯥꯕꯨꯡꯗ ꯇꯥꯏꯅꯧ ꯑꯩꯗꯤꯅꯦ ꯐꯥꯖꯜꯂꯨ ꯍꯥꯏꯖꯕꯅꯤꯀꯣ ꯃꯁꯤ ꯑꯩꯒꯤ ꯊꯣꯏꯕꯤ ꯍꯦꯛ ꯃꯥꯡꯉꯝꯃꯕ ꯑꯩꯗꯤ ꯐꯪꯗ꯭ꯔꯤꯐꯥꯎ ꯆꯔꯥ ꯍꯦꯟꯅꯤ ꯍꯥꯏꯁꯤꯅꯤ ꯅꯪꯒꯤ ꯅꯨꯡꯁꯤꯕꯅ ꯄꯨꯡꯖꯥ ꯈꯨꯗꯤꯡ ꯌꯩꯔꯔꯦ ꯑꯩꯒꯤ ꯊꯃꯣꯏꯒꯤ ꯂꯩꯅꯥ ꯈꯨꯗꯤꯡ ꯄꯣꯊꯥꯍꯟꯗ꯭ꯔꯦ ꯃꯤꯀꯨꯞ ꯑꯃ ꯀꯥꯡꯗꯅ ꯉꯥꯎꯍꯟꯕꯤꯔꯦ ꯅꯨꯡꯁꯤꯕ ꯃꯄꯥꯟ ꯊꯣꯛꯂꯦ ꯐꯪꯖꯒꯦ ꯃꯄꯣꯛ ꯈꯨꯗꯤꯡ ꯂꯩꯖꯒꯦ